ꯒ꯭ꯂꯣꯕꯦꯜ ꯃꯔꯃꯔꯤꯡ ꯋꯥꯔꯗ ꯑꯣꯏꯔꯤꯕ ꯀ꯭ꯂꯥꯏꯃꯦꯠ ꯆꯦꯟꯖ, ꯒ꯭ꯂꯣꯕꯦꯜ ꯋꯥꯔꯃꯤꯡ, ꯃꯥꯂꯦꯝꯗ ꯂꯩꯔꯤꯕ ꯃꯤꯑꯣꯏ ꯀꯌꯥ, ꯁ꯭ꯀꯣꯂꯔ ꯀꯌꯥ, ꯁꯥꯇ꯭ꯔ ꯀꯌꯥ, ꯔꯤꯁꯔꯆꯔꯁ ꯀꯌꯥ, ꯑꯦꯛꯇꯤꯚꯤꯁ ꯀꯌꯥ, ꯂꯨꯆꯤꯡꯕ ꯂꯨꯆꯤꯡꯕꯤ ꯀꯌꯥ ꯀꯌꯥꯅ ꯁ꯭ꯂꯣꯒꯥꯟꯁꯤꯡ ꯂꯥꯎꯔꯕꯁꯨ, ꯔꯤꯁꯔꯆ ꯄꯦꯄꯔ ꯀꯌꯥ ꯑꯃ ꯔꯤꯁꯔꯆꯔꯁꯤꯡꯅ ꯏꯈ꯭ꯔꯕꯁꯨ, ꯄꯨꯝꯅꯃꯛ ꯑꯁꯤ ꯂꯩꯅ ꯂꯩꯅ ꯄ꯭ꯔꯤꯊꯤꯕꯤꯒꯤ ꯑꯏꯪ ꯑꯁꯥꯒꯤ ꯈꯜ ꯀꯥꯏꯔꯛꯄ ꯑꯁꯤꯅ ꯑꯁꯇ꯭ꯔꯦꯂꯤꯌꯥꯒꯤ ꯋꯥꯏꯜꯐꯥꯌꯔ, ꯑꯃꯥꯖꯣꯟ ꯐꯣꯔꯦꯁꯠꯀꯤ ꯋꯥꯏꯜꯐꯥꯌꯔ ꯑꯁꯤꯅꯆꯤꯡꯕꯁꯤꯡ ꯊꯣꯛꯂꯤ꯫ ꯏꯀꯨꯏ ꯀꯨꯏꯗ꯭ꯔꯤꯉꯩꯗ ꯃꯅꯤꯄꯨꯔꯒꯤ ꯖꯨꯒꯣ ꯚꯦꯂꯤ ꯆꯤꯡ, ꯁꯤꯔꯣꯏ ꯀꯥꯁꯨꯡꯒꯤ ꯆꯤꯡ, ꯀꯧꯕ꯭ꯔꯨ ꯆꯤꯡ, ꯊꯥꯡꯖꯤꯡ ꯆꯤꯡ, ꯅꯣꯡꯃꯥꯏꯖꯤꯡ ꯆꯤꯡ ꯑꯁꯤꯅꯆꯤꯡꯕ ꯃꯅꯤꯄꯨꯔꯒꯤ ꯑꯆꯧꯕ ꯃꯃꯤꯡ ꯂꯩꯔꯕ ꯆꯤꯡꯁꯤꯡ ꯑꯁꯤꯁꯨ ꯂꯥꯃꯩ ꯆꯥꯛꯄꯒꯤ ꯄꯥꯎ ꯇꯥꯈꯤ, ꯑꯗꯨꯒ ꯑꯗꯨꯒꯤ ꯃꯔꯤ ꯂꯩꯅꯕ ꯚꯤꯗꯤꯑꯣꯁꯤꯡ ꯁꯣꯁꯤꯌꯦꯜ ꯃꯦꯗꯤꯌꯥꯗ ꯎꯕ ꯐꯪꯖꯈꯤ꯫ ꯎ ꯄꯥꯝꯕꯤ ꯊꯥꯖꯤꯟꯕ, ꯎ ꯄꯥꯝꯕꯤ ꯌꯣꯛꯈꯠꯄꯒꯤ ꯃꯃꯤꯗꯤ ꯏꯇꯥ ꯇꯥꯕ ꯎꯗ꯭ꯔꯤ꯫ ꯍꯦꯟꯅ ꯑꯗꯨꯝ ꯂꯩꯀꯥꯏ ꯂꯩꯀꯥꯏꯗ ꯂꯩꯔꯤꯕ ꯆꯤꯡ ꯃꯆꯥ ꯃꯆꯥꯁꯤꯡ ꯑꯁꯤ ꯃꯔꯨ ꯏꯀꯣꯛ ꯀꯣꯛꯅ ꯂꯩꯕꯒꯤ ꯃꯃꯤ ꯆꯥꯎꯅ ꯇꯥꯔꯤ꯫ ꯁꯨꯞꯅꯒꯤ ꯆꯍꯤ 18ꯈꯛ ꯉꯥꯏꯔꯤꯕꯤ ꯒ꯭ꯔꯦꯇꯥ ꯊꯟꯕꯔꯒ, ꯃꯍꯥꯛ ꯑꯁꯤ ꯁ꯭ꯇꯣꯛꯍꯣꯝ, ꯁ꯭ꯋꯦꯗꯦꯟꯗ ꯄꯣꯛꯄ ꯁ꯭ꯋꯦꯗꯤꯁ ꯃꯆꯥꯅꯤ, ꯑꯦꯟꯚꯥꯏꯔꯟꯃꯦꯟꯇꯦꯜ ꯑꯦꯛꯇꯤꯚꯤꯁꯅꯤ꯫ ꯃꯍꯥꯛꯅ ꯋꯥꯔꯜꯒꯤ ꯐꯥꯎꯔꯕ ꯋꯥꯔꯜꯒꯤ ꯂꯤꯗꯔꯁꯤꯡꯕꯨ ꯆꯦꯂꯦꯟꯖ ꯇꯧꯕꯒ ꯂꯣꯏꯅꯅ ꯃꯥꯂꯦꯝ ꯑꯁꯤꯗ ꯊꯣꯛꯂꯤꯕ ꯀ꯭ꯂꯥꯏꯃꯦꯠ ꯆꯦꯟꯖ, ꯒ꯭ꯂꯣꯕꯦꯜ ꯋꯥꯔꯃꯤꯡ ꯑꯁꯤꯅꯆꯤꯡꯕ ꯑꯁꯤꯒꯤꯗꯃꯛꯇ ꯏꯃꯤꯗꯤꯌꯦꯠ ꯑꯦꯛꯁꯟꯁꯤꯡ ꯂꯧꯈꯠꯅꯕ ꯇꯛꯁꯤꯜꯂꯤ꯫ ꯑꯗꯨꯒꯤꯗꯃꯛ ꯃꯍꯥꯛ ꯑꯁꯤ ꯄ꯭ꯔꯤꯊꯤꯕꯤ ꯁꯤꯟꯕ ꯊꯨꯡꯅ ꯐꯥꯎꯔꯤ꯫ ꯁꯥꯔꯕ ꯅꯨꯡꯁꯥꯒꯤ ꯃꯩꯁꯥꯗ ꯃꯈꯣꯡꯗ ꯉꯥꯏꯍꯥꯛ ꯐꯝꯖꯕꯗ ꯑꯏꯪꯕ ꯅꯨꯡꯁꯤꯠ, ꯏꯁꯥꯕꯨ ꯏꯪꯊꯕ ꯎꯔꯨꯝ ꯄꯤꯔꯤꯕ ꯎꯄꯥꯜꯁꯤꯡ ꯍꯤꯡꯅ ꯍꯤꯡꯅ ꯃꯈꯣꯡꯗ ꯀꯣꯛꯊꯣꯛꯄꯒꯤ ꯃꯃꯤ ꯑꯁꯤ ꯏꯝꯐꯥꯜꯗꯒꯤ ꯄꯪꯂꯥꯞ ꯂꯥꯞꯇꯅ ꯂꯩꯕ ꯀꯤꯂꯣꯃꯤꯇꯔ 17ꯃꯨꯛ ꯂꯥꯞꯄ ꯃꯐꯝꯗ ꯂꯩꯔꯤꯕ ꯐꯨꯅꯥꯜ ꯃꯔꯤꯡ ꯆꯤꯡꯒꯤ ꯁꯔꯨꯛ ꯑꯃ ꯑꯣꯏꯔꯤꯕ ꯃꯐꯝ ꯑꯃꯗꯅꯤ꯫ ꯌꯦꯡꯕꯗ ꯊꯃꯣꯏ ꯀꯥꯏꯅꯤꯡꯉꯥꯏ ꯑꯣꯏꯔꯤꯕ ꯎꯄꯥꯝꯕꯤ ꯃꯈꯣꯡꯗ ꯍꯤꯡꯅ ꯍꯤꯡꯅ ꯀꯣꯊꯣꯛꯄ ꯑꯁꯤ ꯏꯁꯥꯒꯤ ꯈꯣꯡꯗ ꯏꯁꯥꯅ ꯊꯥꯡꯅ ꯌꯥꯟꯁꯤꯟꯖꯕꯅꯤ ꯍꯥꯏꯕꯃꯛꯇꯨꯅꯤ꯫ ꯑꯁꯤꯒꯨꯝꯕ ꯁꯤꯟ ꯑꯁꯤ ꯊꯥꯡꯖꯤꯡ ꯆꯤꯡꯗꯁꯨ ꯎꯄꯥꯝꯕꯤ ꯑꯃ ꯍꯤꯡꯅ ꯍꯤꯡꯅ ꯃꯁꯥ ꯑꯃꯗꯤ ꯃꯎꯁꯤꯡ ꯀꯛꯊꯠꯄꯤꯗꯨꯅ ꯂꯦꯝꯍꯧꯔꯤꯕꯁꯤꯡ ꯃꯩ ꯆꯥꯛꯇꯨꯅ ꯂꯩꯔꯝꯕ, ꯃꯩꯈꯨ ꯀꯥꯗꯨꯅ ꯂꯩꯔꯝꯕ ꯑꯗꯨ ꯏꯀꯨꯏ ꯀꯨꯏꯗꯅ ꯊꯦꯡꯅꯖꯈꯤ꯫ ꯍꯥꯏꯔꯤꯕ ꯐꯨꯅꯥꯜ ꯃꯔꯤꯡ ꯆꯤꯡ ꯑꯁꯤꯗ ꯎꯆꯥꯟ ꯄꯥꯝꯕꯤ 200-300ꯗꯒꯤ ꯇꯥꯗꯅ ꯍꯦꯟꯅ ꯍꯧꯔꯤ ꯑꯃꯗꯤ ꯃꯈꯣꯏꯁꯤꯡ ꯑꯗꯨ ꯂꯦꯞꯅ ꯂꯦꯞꯅ ꯁꯤꯗꯧꯕꯒꯤ ꯉꯥꯏꯗꯨꯅ ꯂꯩꯍꯧꯔꯤ꯫ ꯅꯦꯆꯔꯦꯜ ꯑꯣꯛꯁꯤꯖꯦꯟ ꯄ꯭ꯔꯣꯚꯥꯏꯗꯔ ꯑꯃꯅꯤ ꯍꯥꯏꯔꯤꯕ ꯎꯄꯥꯝꯕꯤꯁꯤꯡ ꯑꯁꯤ ꯌꯥꯟꯊꯠꯄ ꯑꯃꯁꯨꯡ ꯀꯣꯛꯊꯣꯛꯄ ꯑꯃꯗꯤ ꯃꯁꯥ ꯃꯇꯣꯝꯇ ꯁꯤꯍꯟꯅꯕꯒꯤ ꯃꯑꯣꯡ ꯑꯃ ꯑꯇꯝꯅꯅ ꯇꯧꯔꯤꯕ ꯊꯃꯣꯏ ꯀꯥꯏꯕ ꯁꯛꯇꯝ ꯑꯁꯤ ꯐꯨꯅꯥꯜ ꯃꯔꯤꯡ ꯆꯤꯡ ꯑꯁꯤꯒꯤ ꯁꯔꯨꯛꯁꯤꯡꯗ ꯎꯕ ꯐꯪꯂꯤ꯫ ꯍꯧꯔꯝꯂꯤꯕ ꯎꯁꯤꯡ ꯌꯥꯟꯊꯠꯄ ꯅꯠꯇꯅ ꯆꯤꯡ ꯑꯁꯤꯗ ꯑꯅꯧꯕ ꯎꯄꯥꯝꯕꯤꯁꯤꯡ ꯊꯥꯖꯤꯟꯕꯒꯤ ꯃꯃꯤ ꯇꯥꯕ ꯏꯎ ꯎꯗ꯭ꯔꯤ꯫ ꯍꯥꯟꯅ ꯎꯔꯨꯝ ꯂꯥꯡꯂꯝꯕ ꯃꯐꯝ ꯀꯌꯥ ꯑꯃ ꯅꯨꯡꯁꯥ ꯁꯥꯕ ꯃꯇꯝꯗ ꯌꯛ ꯂꯧꯅ ꯁꯥꯔꯤ꯫ ꯃꯥꯂꯦꯝꯒꯤ ꯑꯣꯏꯅ ꯑꯏꯪ ꯑꯁꯥ ꯈꯜ ꯀꯥꯏꯊꯔꯛꯄꯗꯒꯤ ꯀꯟꯅꯕ ꯒ꯭ꯔꯤꯟ ꯍꯥꯎꯁ ꯒ꯭ꯌꯥꯁꯁꯤꯡ ꯊꯥꯗꯣꯛꯄ ꯊꯤꯡꯅꯕ India, China, United States of America ꯑꯃꯗꯤ ꯄ꯭ꯔꯤꯊꯤꯕꯤꯒꯤ ꯑꯇꯣꯞ ꯑꯇꯣꯞꯄ ꯃꯃꯤꯡ ꯂꯩꯔꯕ ꯂꯩꯕꯥꯛ ꯀꯌꯥ ꯑꯃꯅ ꯄꯦꯔꯤꯁ ꯑꯦꯒ꯭ꯔꯤꯃꯦꯟꯠ ꯑꯦꯄ꯭ꯔꯤꯜ 22, 2016ꯗ ꯁꯥꯏꯟ ꯇꯧꯅꯗꯨꯅ ꯆꯠꯅ ꯀꯥꯡꯂꯣꯟ ꯁꯦꯝꯗꯨꯅ ꯌꯥꯅꯗꯨꯅ ꯆꯠꯅꯔꯛꯂꯤ꯫ ꯎꯒꯤ ꯃꯈꯣꯡꯗ ꯇꯪꯈꯥꯏ ꯇꯪꯈꯥꯏ ꯊꯥꯡꯅ ꯌꯥꯟꯁꯤꯟꯗꯨꯅ ꯀꯣꯊꯣꯛꯄ ꯎꯆꯥꯟ ꯄꯥꯝꯕꯤꯁꯤꯡ ꯑꯁꯤ ꯃꯁꯥꯅ ꯁꯤꯕ ꯉꯥꯏꯗꯨꯅ ꯐꯨꯅꯥꯜ ꯃꯔꯤꯡ ꯆꯤꯡꯗ ꯀꯟꯕꯤꯅꯕ ꯀꯅꯥꯁꯨ ꯌꯥꯎꯗꯅ ꯂꯦꯞꯅ ꯂꯦꯞꯅ ꯑꯀꯟꯕ ꯅꯨꯡꯁꯤꯠ ꯑꯃ ꯂꯥꯛꯄ ꯉꯥꯏꯍꯧꯔꯤ꯫